이봉어, 시. 에! 방으로! 방으로 잘라! 이제 ꯑꯩꯅꯁꯨ ꯃꯁꯛ ꯈꯪꯕ ꯃꯤ ꯑꯣꯏꯔꯗꯤ ꯐꯒꯗꯕꯅꯦ. ꯑꯗꯣ 이제 ꯅꯣꯡꯃꯗꯤ ꯁꯣꯏꯗꯅ ꯊꯦꯡꯅꯔꯛꯀꯅꯤꯗ. ꯇꯣꯝꯕꯤ, 이ꯆꯟꯁꯦ ꯁꯛꯁꯨ ꯐꯖꯩ, ꯃꯤꯡꯁꯨ ꯐꯖꯩ. ꯑꯗꯣ ꯈꯪꯅꯕꯒꯗꯤ ꯂꯩꯇ꯭ꯔꯣ? ꯂꯩꯇ꯭ꯔꯤꯗ ꯏꯅꯝꯃ. 이제 ꯑꯩꯅ ꯍꯥꯏꯕꯗꯣ ꯑꯣꯏꯔꯝꯃꯦ. ꯑꯁ ꯑꯩ ꯌꯥꯝ ꯍꯔꯥꯎꯋꯦ. ꯇꯣꯝꯕꯤ, ꯀꯨꯏꯔꯒ ꯃꯩꯆꯥꯛꯁꯦ ꯁꯨꯝ ꯍꯦꯟꯒꯠꯂꯦ. ꯑꯩ ꯀꯩꯗꯧꯗꯣꯏꯅꯣ ꯈꯪꯗ꯭ꯔꯦ. ꯂꯤꯡꯖꯦꯟ, ꯃꯣꯏꯒꯤ ꯄꯨꯟꯁꯤꯕꯨꯗꯤ ꯃꯥꯡꯍꯟꯕꯤꯒꯅꯨ. ꯀꯔꯤꯒꯨꯝꯕ ꯅꯪꯅ ꯃꯔꯝ ꯑꯣꯏꯔꯒ ꯏꯆꯥ ꯑꯅꯤꯁꯦ ꯈꯨꯗꯣꯡꯊꯤꯕ ꯅꯪꯂꯒꯗꯤ ꯅꯪꯒꯤꯅꯦ ꯍꯥꯏꯕꯗ ꯇꯥꯏꯕꯪꯁꯤꯗ ꯀꯅꯥꯁꯨ ꯂꯩꯇꯦ ꯍꯥꯏꯕꯁꯦ ꯅꯪ ꯃꯌꯦꯛ ꯁꯦꯡꯅ ꯎꯠꯂꯛꯀꯅꯤ. ꯅꯦꯅꯦ,